ꯄꯥꯔꯂꯤꯌꯥꯃꯦꯟꯠꯀꯤ ꯃꯦꯝꯕꯔ, MPꯁꯤꯡ ꯑꯃꯗꯤ MLAꯁꯤꯡꯅ ꯁ꯭ꯇꯦꯠ ꯂꯦꯖꯤꯁꯂꯦꯇꯤꯚ ꯑꯦꯁꯦꯝꯕ꯭ꯂꯤ ꯑꯃꯗꯤ ꯄꯥꯔꯂꯤꯌꯥꯃꯦꯟꯠꯇ ꯚꯣꯠ ꯄꯤꯅꯕ ꯅꯠꯇ꯭ꯔꯒ ꯋꯥ ꯉꯥꯡꯅꯕ ꯁꯦꯟꯖꯥ ꯊꯨꯝꯖꯥ ꯇꯧꯕꯁꯤꯡ ꯂꯦꯖꯤꯁꯂꯦꯇꯤꯚ ꯄ꯭ꯔꯤꯚꯤꯂꯦꯖꯅ ꯉꯥꯛꯂꯧ ꯄꯤꯔꯝꯕ ꯑꯗꯨ ꯂꯧꯊꯣꯛꯂꯦ ꯍꯥꯏꯅ ꯁꯨꯄ꯭ꯔꯤꯝ ꯀꯣꯔꯠꯅ ꯐꯣꯡꯗꯣꯛꯈ꯭ꯔꯦ꯫ Chief justice of India DY ꯆꯟꯗ꯭ꯔꯆꯨꯗꯅ ꯂꯨꯆꯤꯡꯕ ꯖꯖ ꯇꯔꯦꯠꯅ ꯁꯥꯕ ꯀꯟꯁꯇꯤꯇ꯭ꯌꯨꯁꯟ ꯕꯦꯟꯆꯅ ꯉꯔꯥꯡ ꯋꯥꯔꯦꯞ ꯑꯁꯤ ꯂꯧꯈꯤꯕꯅꯤ꯫ ꯑꯦꯄꯦꯛꯁ ꯀꯣꯔꯠ ꯑꯁꯤꯅ MP ꯑꯃꯗꯤ MLA ꯀꯌꯥꯅ ꯄꯥꯔꯂꯤꯌꯥꯃꯦꯟꯠ ꯑꯃꯗꯤ ꯑꯦꯁꯦꯝꯕ꯭ꯂꯤꯗ ꯋꯥ ꯉꯥꯡꯍꯟꯅꯕ ꯑꯃꯗꯤ ꯚꯣꯠ ꯄꯤꯕꯒ ꯃꯔꯤ ꯂꯩꯅꯅ ꯁꯦꯟꯖꯥ ꯊꯨꯝꯖꯥ ꯇꯧꯕ ꯀꯌꯥ ꯑꯗꯨ ꯀꯟꯁꯇꯤꯇ꯭ꯌꯨꯁꯟ ꯑꯁꯤꯒꯤ ꯑꯥꯔꯇꯤꯀꯜ 105 ꯑꯦꯟ 194ꯒꯤ ꯃꯈꯥꯗ ꯂꯤꯒꯦꯜ ꯄ꯭ꯔꯣꯇꯦꯛꯁꯟ ꯐꯪꯕ ꯍꯥꯏꯕꯁꯤꯅ ꯃꯈꯣꯏꯒꯤ ꯃꯥꯌꯣꯛꯇ ꯄ꯭ꯔꯣꯁꯤꯀ꯭ꯌꯨꯁꯟ ꯆꯠꯊꯕ ꯌꯥꯗꯦ ꯍꯥꯏꯕꯗꯤ ꯂꯩꯇꯦ ꯍꯥꯏꯅ ꯃꯈꯥ ꯇꯥꯈꯤ꯫ 7. Bribery is not rendered immune under Articles 105(2) and the corresponding provision of Article 194 because a member engaging in bribery commits a crime which is not essential to the casting of the vote or the ability to decide on how the vote should be cast.